ꯁꯤꯅꯤꯡꯗꯅ ꯌꯥꯝꯅ ꯋꯥꯅ ꯁꯤꯈꯤꯕꯅꯤ꯫ ꯃꯣꯏꯅ ꯑꯩꯕꯨ ꯀꯥꯁꯤꯃꯛꯇꯗ ꯊꯧꯔꯤ ꯌꯥꯟꯈꯠꯇꯨꯅ ꯍꯥꯠꯈꯤꯕꯅꯤ꯫ ꯑꯗꯨꯅ ꯍꯧꯖꯤꯛꯇꯤ ꯌꯨꯝꯁꯤꯗ ꯍꯦꯛ ꯆꯪꯂꯛꯄ ꯈꯨꯗꯤꯡꯃꯛ ꯑꯩꯅ ꯂꯣꯏꯅ ꯍꯥꯠꯀꯅꯤ꯫ ꯅꯪꯕꯨꯁꯨ ꯁꯣꯏꯗꯅ ꯑꯩꯅ ꯍꯥꯠꯀꯅꯤ꯫ ꯅꯪꯕꯨ ꯍꯥꯠꯂꯤꯕ ꯃꯈꯣꯏꯗ ꯑꯣꯏꯅ ꯂꯃꯟ ꯁꯤꯡꯗ꯭ꯔꯒ, ꯀꯅꯥꯁꯨ ꯂꯩꯖꯗ꯭ꯔꯕ, ꯎꯄꯥꯏ ꯂꯩꯇ꯭ꯔꯕ ꯑꯩꯈꯣꯏꯗ ꯑꯣꯏꯅ ꯅꯪꯒꯤ ꯑꯁꯥꯎꯕ ꯎꯠꯄ, ꯂꯃꯟ ꯁꯤꯡꯕ ꯑꯐꯕ ꯅꯠꯇꯦ꯫ ꯅꯪꯕꯨꯗꯤ ꯑꯩꯅ ꯀꯔꯤꯁꯨ ꯀꯤꯗꯦ꯫ ꯅꯪ ꯌꯥꯝ ꯐꯠꯇꯕ ꯊꯋꯥꯏꯅꯤ꯫ ꯍꯥꯏꯅꯤꯡꯕ ꯍꯥꯏꯌꯨ, ꯑꯩ ꯀꯔꯤꯁꯨ ꯈꯪꯗꯦ꯫ ꯑꯩꯒꯤ ꯍꯥꯏꯕꯕꯨ ꯌꯨꯝꯁꯤꯗ ꯆꯪꯉꯛꯄ ꯈꯨꯗꯤꯡꯃꯛ ꯍꯥꯠꯄ ꯑꯗꯨꯅꯤ꯫ ꯅꯪꯁꯨ ꯅꯊ꯭ꯋꯥꯏ ꯍꯤꯡꯅꯤꯡꯂꯕꯗꯤ ꯃꯐꯝꯁꯤꯗꯒꯤ ꯆꯠꯈꯣ꯫ ꯀꯀꯥ ꯃꯅꯤꯅ ꯇꯝꯅꯩ ꯍꯥꯏꯔꯤꯗꯣ ꯊꯥꯖꯔꯨꯅꯨ ꯁ꯭ꯌꯥꯝ꯫ ꯍꯧꯖꯤꯛ ꯍꯧꯖꯤꯛ ꯌꯨꯝꯗꯣ ꯌꯣꯜꯂꯤꯕꯅꯤ꯫ ꯃꯤꯅꯕꯨꯗꯤ ꯌꯨꯝꯗꯣ ꯂꯩꯔꯤꯕꯅꯤ꯫ ꯀꯀꯥ ꯃꯅꯤꯅ ꯁꯤꯈ꯭ꯔꯦ ꯍꯥꯏꯔꯤꯕ ꯕꯤꯅꯣꯏꯒꯤ ꯏꯃꯨꯡꯗꯣ, ꯃꯈꯣꯏꯒꯤ ꯃꯤꯁꯤꯡꯗꯣ ꯃꯤꯌꯥꯝꯅꯗꯤ ꯂꯥꯏꯔꯃꯟꯕꯗꯒꯤ ꯂꯩꯇꯕꯅꯤ ꯍꯥꯏ꯫ ꯕꯤꯅꯣꯏ ꯍꯥꯏꯔꯤꯗꯨꯅ ꯃꯥꯒꯤ ꯅꯨꯄꯤꯒ ꯃꯃꯥꯒꯕꯨ ꯍꯥꯠꯂꯒ ꯃꯇꯣꯝꯇ ꯁꯤꯖꯈꯤ ꯍꯥꯏꯅꯦ꯫ ꯃꯤꯌꯥꯝꯅ ꯑꯗꯨꯃꯥꯏꯅ ꯍꯥꯏꯅꯩꯅꯦ꯫ ꯏꯕꯨꯡꯉꯣ ꯁ꯭ꯌꯥꯝ, ꯀꯅꯥꯒꯤ ꯃꯆꯥꯒꯤ ꯃꯧꯅꯣꯅꯦ ꯉꯁꯤ ꯂꯨꯍꯣꯡꯂꯤꯕꯁꯤꯕꯣ? ꯑꯣ ꯀꯀꯥ, ꯃꯈꯥ ꯊꯪꯕ ꯈꯨꯔꯥ ꯁꯥꯃꯨꯗꯣ, ꯑꯗꯨꯒꯤ ꯃꯆꯥꯅꯨꯄꯥ ꯑꯇꯣꯝꯕꯗꯣ, ꯑꯗꯨꯒꯤ ꯑꯅꯤꯁꯨꯕ ꯅꯨꯄꯤꯅꯤ ꯉꯁꯤ ꯂꯨꯍꯣꯡꯂꯤꯕꯁꯦ꯫ ꯍꯥꯟꯅꯒꯤ ꯅꯨꯄꯤ ꯑꯍꯟꯗꯣ ꯑꯗꯨꯁꯨ ꯂꯩꯔꯤꯕꯅꯤ꯫ ꯑꯣ, ꯃꯥꯒꯤ ꯃꯆꯥ ꯑꯣꯏꯔꯦ꯫ ꯑꯁꯤꯒꯤ ꯂꯨꯍꯣꯡꯕꯁꯦ ꯎꯔꯒ ꯊꯥꯏꯅ ꯑꯩꯒꯤ ꯏꯃꯥꯟꯅꯕ ꯑꯃ ꯂꯩꯔꯝꯃꯦ꯫ ꯃꯥꯒꯤ ꯏꯃꯨꯡꯗ ꯊꯣꯛꯈꯤꯕ ꯌꯥꯝꯅ ꯑꯀꯤꯕ ꯊꯧꯗꯣꯛ ꯑꯃ ꯉꯁꯤꯗꯤ ꯅꯤꯡꯁꯤꯡꯕꯒꯨꯝ ꯇꯧꯏꯅꯦ꯫ ꯀꯔꯤ ꯋꯥꯔꯤꯅꯣ ꯀꯀꯥ? ꯌꯥꯝ ꯇꯥꯅꯤꯡꯉꯦꯕꯣ꯫ ꯑꯝꯇ ꯂꯤꯔꯛꯑꯣ꯫ ꯈꯨꯜ ꯑꯁꯤꯒꯤꯅꯦ, ꯈꯥꯔꯣꯝ ꯊꯪꯕꯗ ꯈꯔ ꯆꯠꯂꯒ ꯂꯩꯕ ꯃꯤ ꯂꯩꯇꯕ ꯑꯆꯧꯕ ꯌꯨꯝ ꯑꯃ ꯂꯩꯕꯗꯣ, ꯑꯗꯨꯗ ꯊꯣꯛꯈꯤꯕ ꯊꯧꯗꯣꯛꯅꯤꯗ꯫ ꯑꯗꯨꯒꯤ ꯑꯆꯧꯕ ꯌꯨꯝꯗꯣ, ꯑꯗꯨꯒ ꯍꯦꯛ ꯅꯥꯀꯟꯗ ꯂꯩꯔꯤꯕ ꯃꯜꯂꯕ ꯑꯄꯤꯛꯄ ꯌꯨꯝ ꯃꯆꯥ ꯑꯃꯁꯨ ꯃꯇꯝ ꯑꯃꯗ ꯂꯩꯔꯝꯃꯤ꯫ ꯃꯜꯂꯕ ꯌꯨꯝ ꯑꯗꯨꯗꯅꯦ, ꯑꯩꯒꯤ ꯃꯔꯨꯞ ꯕꯤꯅꯣꯏ ꯑꯃꯗꯤ ꯑꯍꯜ ꯑꯣꯏꯔꯕꯤ ꯃꯃꯥꯒ ꯂꯩꯔꯝꯃꯦ꯫ ꯃꯃꯥꯅ ꯇꯞꯃꯟꯕꯗꯒꯤ ꯕꯤꯅꯣꯗꯨꯁꯨ ꯌꯥꯝ ꯅꯧꯅ ꯆꯍꯤ 20ꯃꯨꯛ ꯁꯨꯔꯛꯄ ꯑꯗꯨꯋꯥꯏꯗꯅꯦ ꯅꯨꯄꯤ ꯑꯃꯒ ꯂꯨꯍꯣꯡꯉꯝꯃꯤ꯫ ꯑꯗꯨꯕꯨ ꯂꯨꯍꯣꯡꯕ ꯀꯨꯏꯗ꯭ꯔꯤꯉꯩꯗ ꯑꯀꯟꯕ ꯅꯣꯡꯂꯩ ꯅꯨꯡꯁꯤꯠ ꯑꯃ ꯂꯥꯛꯄꯗꯒꯤ ꯃꯣꯏꯒꯤ ꯌꯨꯝꯗꯣ ꯂꯣꯏꯅ ꯍꯨꯝꯗꯣꯛꯈꯤꯔꯝꯃꯤ꯫ ꯃꯗꯨꯅ ꯃꯔꯝ ꯑꯣꯏꯔꯒ ꯃꯣꯏ ꯑꯍꯨꯝꯗꯣ ꯂꯩꯐꯝ ꯂꯩꯔꯝꯗꯦ꯫ ꯑꯣ, ꯀꯀꯥ, ꯆꯥꯎꯕ ꯍꯣꯏꯒꯤ ꯑꯆꯧꯕ ꯌꯨꯝꯁꯦ, ꯑꯁꯤꯒꯤ ꯁꯣꯗꯤ ꯑꯩꯈꯣꯏꯅ ꯂꯩꯔꯝꯒꯅꯤꯅꯦ꯫ ꯏꯃꯥꯗ ꯑꯃꯨꯛꯇꯕꯨ ꯍꯪꯈꯤꯒꯦ꯫ ꯃꯣꯏꯒꯤ ꯃꯤꯁꯤꯡꯗꯤ ꯁꯍꯔꯗ ꯂꯣꯏꯅ ꯂꯩꯈ꯭ꯔꯕꯅꯤꯅꯦ꯫ ꯃꯐꯝ ꯑꯁꯤꯗꯁꯨ ꯁꯨꯡꯂꯥꯛ ꯍꯦꯛ ꯂꯥꯛꯈꯤꯗ꯭ꯔꯦ꯫ ꯍꯥꯟꯅ ꯈꯔ ꯈꯔ ꯂꯥꯛꯑꯝꯕꯗꯨꯁꯨ ꯀꯀꯥ ꯆꯥꯎꯕꯒꯤ ꯃꯃꯧ ꯅꯨꯄꯤ ꯑꯇꯣꯝꯕꯤꯗꯣ ꯊꯧꯔꯤ ꯌꯥꯜꯂꯒ ꯁꯤꯈꯤꯕꯗꯒꯤ ꯃꯐꯝ ꯑꯁꯤꯗ ꯁꯨꯡꯂꯥꯛꯄꯨ ꯂꯥꯛꯈꯤꯗ꯭ꯔꯦ꯫ ꯃꯇꯝ ꯈꯔ ꯃꯣꯏꯒꯤꯁꯤꯗ ꯂꯩꯔꯒꯦ, ꯑꯗꯨꯒ ꯑꯩꯈꯣꯏꯒꯤ ꯌꯨꯝꯁꯦ ꯁꯦꯝꯖꯤꯜꯂꯒꯦ꯫ ꯑꯩꯈꯣꯏꯒꯤ ꯌꯨꯝꯁꯤꯗꯤ ꯂꯩꯕ ꯁꯨꯡꯌꯥ ꯍꯦꯛ ꯌꯥꯗꯧ ꯃꯥꯟꯗ꯭ꯔꯦ꯫ ꯏꯃꯥ! ꯑꯣ ꯏꯃꯥ! ꯀꯩꯗꯧꯔꯒꯦ ꯕꯤꯅꯣꯏ? ꯏꯃꯥ, ꯀꯀꯥ ꯆꯥꯎꯕ ꯍꯣꯏꯒꯤ ꯌꯨꯝꯁꯦ, ꯑꯁꯤꯒꯤ ꯁꯣꯗꯣ ꯅꯍꯥꯟꯋꯥꯏ ꯑꯩꯈꯣꯏ ꯕꯕꯥꯅ ꯂꯩꯔꯤꯉꯩꯗ ꯀꯀꯥ ꯆꯥꯎꯕꯅ ꯑꯩꯈꯣꯏ ꯕꯕꯥꯗ ꯄꯤꯔꯝꯕꯒꯨꯝ ꯇꯧꯗꯥꯏꯅꯦ? ꯏꯃꯥ, ꯅꯪ ꯈꯪꯍꯧꯕ꯭ꯔꯥꯅꯦ? ꯁꯤꯟꯅꯔꯝꯕꯅꯤ, ꯁꯤꯟꯅꯔꯝꯕꯅꯤ, ꯂꯩꯔꯝꯒꯅꯤ꯫ ꯀꯩꯗꯧꯒꯦ ꯍꯥꯏꯔꯤꯅꯣ ꯅꯪꯕꯣ? ꯑꯩꯈꯣꯏꯒꯤ ꯌꯨꯝꯁꯦ ꯉꯔꯥꯡꯒꯤ ꯅꯣꯡꯂꯩ ꯅꯨꯡꯁꯤꯠ ꯑꯀꯟꯕꯗꯣ ꯑꯗꯨꯗ ꯂꯣꯏꯅ ꯍꯨꯝꯗꯣꯛꯈ꯭ꯔꯦ꯫ ꯑꯩ ꯏꯇꯣꯝꯇꯅ ꯉꯁꯤ ꯂꯣꯏꯅ ꯁꯦꯝꯕꯗꯤ ꯉꯝꯃꯔꯣꯏ꯫ ꯅꯨꯃꯤꯠ ꯈꯔꯅꯤꯗꯤ ꯆꯪꯈꯤꯅꯤ ꯃꯁꯤ ꯁꯦꯝꯕ ꯂꯣꯏꯕꯗ꯫ ꯉꯔꯥꯡꯒꯤ ꯑꯗꯨꯃꯥꯏꯅ ꯍꯣꯔꯦꯟ ꯅꯨꯃꯤꯗꯥꯡ ꯑꯃꯨꯛ ꯇꯧꯔꯛꯂꯕꯗꯤ ꯀꯃꯥꯏꯅ ꯇꯧꯒꯅꯤꯅ ꯈꯜꯂꯝꯃꯤꯕꯅꯤ ꯏꯃꯥ ꯑꯩꯁꯦ꯫ ꯃꯊꯥ ꯌꯥꯝ ꯁꯥꯗꯧꯔꯤ ꯇꯧꯔꯤꯁꯦ꯫ ꯑꯗꯨꯅꯅꯦ, ꯀꯀꯥ ꯆꯥꯎꯕ ꯍꯣꯏꯒꯤ ꯌꯨꯝꯁꯦ ꯃꯁꯤꯗ ꯃꯇꯝ ꯈꯔ ꯍꯣꯡꯖꯤꯜꯂꯒ ꯂꯩꯔꯁꯦ꯫ ꯏꯕꯨꯡꯉꯣ, ꯇꯟꯗ꯭ꯔꯣ ꯅꯪꯕꯣ? ꯃꯣꯏꯒꯤ ꯃꯧ ꯑꯇꯣꯝꯕꯤꯗꯣ ꯊꯧꯔꯤ ꯌꯥꯜꯂꯒ ꯂꯩꯈꯤꯗꯕꯗꯣ, ꯑꯩꯗꯤ ꯃꯣꯏꯒꯤ ꯃꯌꯨꯝꯗꯨꯗ ꯂꯩꯕ ꯀꯤꯖꯩ꯫ ꯀꯩꯁꯨ ꯇꯧꯔꯣꯏ ꯏꯃꯥ, ꯑꯩ ꯂꯩꯔꯤꯁꯤꯗꯤ꯫ ꯁꯣꯗꯣ ꯑꯣꯏꯅ ꯄꯤꯔꯛꯑꯣ, ꯑꯩ ꯍꯥꯡꯗꯣꯛꯂꯒꯅꯦ ꯌꯦꯡꯂꯨꯒꯦ꯫ ꯑꯗꯨꯒꯤ ꯁꯔꯨꯛ ꯏꯃꯨꯡꯒꯤ ꯄꯣꯠ ꯆꯩꯈꯩꯗꯣ ꯅꯃꯧ ꯅꯨꯄꯤꯒ ꯂꯣꯏꯁꯤꯜꯂꯝꯃꯨ꯫ ꯃꯣꯏꯒꯤ ꯌꯨꯝꯁꯤꯗꯅꯦ ꯃꯇꯝ ꯈꯔꯗꯤ ꯑꯩꯈꯣꯏ ꯍꯣꯡꯖꯤꯜꯂꯒ ꯂꯩꯔꯁꯤ꯫ ꯑꯩꯈꯣꯏꯒꯤ ꯌꯨꯝꯁꯦ ꯃꯁꯤ ꯁꯦꯝꯖꯤꯟꯕ ꯂꯣꯏꯗ꯭ꯔꯤ ꯐꯥꯎꯗꯤ꯫ ꯑꯩ ꯑꯝꯇ ꯌꯦꯡꯉꯨꯈꯤꯒꯦ ꯏꯃꯥ꯫ ꯑꯁꯨꯝꯅ ꯅꯨꯃꯤꯠ ꯑꯗꯨꯗ ꯕꯤꯅꯣꯏꯒꯤ ꯏꯃꯨꯡ ꯑꯗꯨ ꯆꯥꯎꯕꯒꯤ ꯃꯤ ꯂꯩꯅꯗ꯭ꯔꯕ ꯌꯨꯝ ꯑꯗꯨꯗ ꯍꯣꯡꯖꯤꯜꯂꯝꯃꯤ꯫ ꯑꯗꯨꯕꯨ ꯃꯣꯏꯅ ꯍꯣꯡꯖꯤꯜꯂꯕ ꯃꯇꯨꯡꯗ ꯅꯨꯃꯤꯠ ꯅꯤꯅꯤ ꯁꯨꯔꯕ ꯃꯇꯨꯡꯗ ꯕꯤꯅꯣꯏꯒꯤ ꯅꯨꯄꯤ ꯑꯗꯨ ꯏꯔꯨ ꯂꯨꯖꯕ ꯂꯣꯏꯔꯕ ꯃꯇꯨꯡꯗ ꯃꯁꯝ ꯍꯥꯠꯇꯨꯅ ꯂꯩꯔꯤꯉꯩꯗ ꯃꯈꯣꯜ ꯑꯃ ꯇꯥꯔꯛꯑꯝꯃꯤ꯫ ꯀꯔꯤꯅꯣ ꯇꯥꯔꯤꯕ ꯃꯈꯣꯜꯁꯤꯕꯣ? ꯕꯤꯅꯣꯏꯒꯤ ꯅꯨꯄꯤꯅ ꯂꯩꯊꯣꯛꯇꯨꯅ ꯌꯦꯡꯕꯗ ꯅꯍꯥ ꯑꯣꯏꯔꯤꯕꯤ ꯅꯨꯄꯤ ꯑꯃꯅ ꯑꯀꯤꯕꯒꯤ ꯁꯛꯐꯝꯗ ꯂꯩꯔꯝꯕ ꯊꯦꯡꯅꯔꯝꯃꯤ꯫ ꯃꯗꯨ ꯎꯕꯗ ꯕꯤꯅꯣꯏꯒꯤ ꯅꯨꯄꯤ ꯑꯗꯨ ꯑꯗꯨꯛꯀꯤ ꯃꯇꯤꯛ ꯑꯀꯤꯕ ꯐꯥꯎꯔꯝꯃꯤ ꯑꯃꯗꯤ ꯕꯤꯅꯣꯏꯒꯤ ꯅꯨꯄꯤ ꯑꯗꯨꯗ ꯑꯀꯤꯕ ꯁꯛꯐꯝꯗꯒꯤ ꯑꯣꯜꯂꯛꯂꯕ ꯅꯨꯄꯤ ꯑꯗꯨꯒꯤ ꯊꯋꯥꯏ ꯑꯗꯨ ꯕꯤꯅꯣꯏꯒꯤ ꯅꯨꯄꯤꯗ ꯆꯪꯈꯤꯔꯝꯃꯤ꯫ ꯃꯗꯨꯗꯒꯤ ꯕꯤꯅꯣꯏꯒꯤ ꯅꯨꯄꯤ ꯑꯗꯨ ꯒ꯭ꯌꯥꯟ ꯃꯥꯡꯗꯨꯅ ꯂꯩꯃꯥꯏꯗ ꯋꯥꯟꯊꯔꯝꯃꯤ꯫ ꯑꯁꯨꯝꯅ ꯊꯣꯛꯈ꯭ꯔꯕ ꯊꯧꯗꯣꯛ ꯄꯨꯝꯅꯃꯛ ꯕꯤꯅꯣꯏꯅꯗꯤ ꯀꯔꯤꯁꯨ ꯍꯦꯟꯅ ꯈꯟꯖꯤꯜꯂꯝꯗꯦ꯫ ꯑꯗꯨꯕꯨ ꯅꯨꯃꯤꯠ ꯅꯤꯅꯤ ꯍꯨꯝꯅꯤꯒꯤ ꯃꯇꯨꯡꯗ ꯕꯤꯅꯣꯏꯅ ꯐꯝꯗꯨꯅ ꯂꯩꯔꯤꯉꯩꯗ ꯃꯥꯒꯤ ꯅꯨꯄꯤ ꯑꯗꯨꯅ ꯂꯥꯎꯗꯨꯅ ꯆꯦꯟꯊꯣꯔꯛꯑꯝꯃꯤ꯫ ꯅꯨꯄꯤ ꯑꯃ ꯏꯃꯨꯡꯗ ꯊꯧꯔꯤ ꯌꯥꯜꯂꯒ ꯂꯩꯍꯧꯔꯦ꯫ ꯀꯅꯥꯅꯣ ꯊꯧꯔꯤ ꯌꯥꯜꯂꯤꯕꯣ? ꯀꯔꯤꯁꯨ ꯂꯩꯇꯦꯗ꯫ ꯀꯔꯤꯒꯤꯅꯣ ꯅꯪꯅ ꯑꯗꯨ ꯌꯥꯝꯅ ꯄꯥꯈꯠꯂꯤꯕꯗꯨꯅ? ꯅꯪꯕꯨ ꯀꯩꯗꯧꯔꯒꯦ ꯃꯤ? ꯑꯩ ꯌꯥꯝꯅ ꯀꯤꯖꯔꯦ꯫ ꯑꯀꯤꯕ ꯃꯈꯣꯜꯁꯨ ꯌꯥꯝꯅ ꯇꯥꯏ꯫ ꯑꯩ ꯃꯐꯝꯁꯤꯗ ꯂꯩꯕ ꯁꯨꯡꯉꯝ ꯉꯝꯃꯔꯣꯏ꯫ ꯅꯪꯅ ꯄꯥꯈꯟꯗ ꯈꯟꯖꯤꯟꯕꯒꯤ ꯑꯣꯏꯔꯝꯒꯅꯤ꯫ ꯑꯩ ꯏꯃꯥꯗꯅꯦ ꯑꯃꯨꯛꯇ ꯍꯪꯈꯤꯒꯦ꯫ ꯏꯃꯥ, ꯏꯃꯥ! ꯏꯕꯨꯡꯉꯣ, ꯑꯩꯗꯤ ꯇꯥꯗꯦꯅꯦ꯫ ꯑꯗꯨꯕꯨ ꯀꯔꯤꯒꯨꯝꯕ ꯈꯔꯗꯤ ꯇꯧꯕ ꯃꯥꯜꯂꯦ ꯏꯃꯧꯁꯦ꯫ ꯀꯔꯤꯅꯣ ꯏꯃꯥ? ꯑꯩꯕꯨ ꯗꯣꯛꯇꯔ ꯀꯧꯔꯨꯕꯅ ꯐꯒꯗꯧꯔꯤꯕ ꯇꯧꯔꯤꯁꯤꯕꯣ? ꯏꯕꯨꯡꯉꯣ, ꯗꯣꯛꯇꯔꯒ ꯀꯧꯔꯨꯅꯨ, ꯃꯥꯏꯕ ꯑꯣꯏꯅ ꯇꯥꯟꯅꯔꯨꯆꯣ꯫ ꯑꯩꯅ ꯈꯟꯕꯗ ꯃꯥꯁꯦ ꯂꯥꯏꯒꯨꯝꯕ ꯑꯣꯛꯅꯕ ꯃꯥꯜꯂꯤ꯫ ꯀꯔꯤꯅꯣ ꯏꯃꯥ ꯅꯪꯅ ꯍꯥꯏꯔꯤꯁꯤꯕꯣ? ꯗꯣꯛꯇꯔ ꯀꯧꯔꯨꯅꯨ ꯍꯥꯏꯔꯤꯁꯤꯕꯣ? ꯀꯩꯒꯤꯅꯣ ꯃꯥꯏꯕ ꯀꯧꯗꯣꯏꯁꯤꯅ? ꯉꯔꯥꯡ ꯅꯨꯃꯤꯗꯥꯡ ꯋꯥꯏꯔꯝꯗꯣ ꯑꯩꯅ ꯃꯥꯁꯦ ꯀꯅꯥꯒꯨꯝꯕ ꯑꯃꯒ ꯋꯥꯔꯤ ꯁꯥꯟꯅꯕ ꯇꯥꯏ꯫ ꯑꯃꯨꯛꯁꯨ ꯅꯣꯛꯏ, ꯑꯃꯨꯛꯁꯨ ꯀꯞꯄꯤ꯫ ꯑꯩꯗꯤ ꯅꯪꯒ ꯑꯣꯏꯔꯕꯣꯏ ꯅꯤꯡꯗꯨꯅ ꯂꯩꯊꯣꯛꯎꯔꯦ꯫ ꯑꯗꯨꯒ ꯅꯪꯗꯤ ꯅꯨꯃꯤꯠ ꯇꯥꯔꯀꯥꯟꯗ ꯊꯕꯛ ꯆꯠꯂꯨꯏꯅ ꯍꯜꯂꯛꯄꯗꯨꯗ ꯑꯩ ꯄꯨꯡꯉꯛ ꯉꯛꯈ꯭ꯔꯕꯅꯤ꯫ ꯃꯃꯥꯒꯤ ꯋꯥ ꯑꯗꯨ ꯇꯥꯕꯗꯒꯤ ꯕꯤꯅꯣꯏ ꯑꯗꯨ ꯃꯊꯥ ꯌꯥꯝꯅ ꯁꯥꯔꯝꯃꯤ꯫ ꯑꯗꯨꯕꯨ ꯃꯥꯏꯕꯒꯤ ꯃꯅꯥꯛꯇ ꯆꯠꯇꯕꯗꯤ ꯌꯥꯗ꯭ꯔꯦ ꯈꯜꯂꯝꯃꯤ꯫ ꯅꯨꯃꯤꯠ ꯑꯗꯨꯒꯤ ꯅꯨꯃꯤꯗꯥꯡ ꯑꯗꯨ ꯕꯤꯅꯣꯏ ꯋꯥꯈꯜꯅ ꯇꯨꯝꯕ ꯌꯥꯗꯅ ꯂꯩꯔꯤꯉꯩ ꯃꯈꯣꯜ ꯑꯃ ꯇꯥꯔꯛꯄꯗꯒꯤ ꯍꯧꯒꯠꯂꯝꯃꯤ꯫ ꯑꯗꯨꯕꯨ ꯃꯥꯅꯁꯨ ꯅꯨꯄꯤ ꯑꯃꯒꯤ ꯊꯧꯔꯤ ꯌꯥꯟꯗꯨꯅ ꯂꯩꯕꯒꯤ ꯁꯛꯐꯝ ꯑꯃ ꯎꯔꯝꯃꯤ꯫ ꯃꯗꯨ ꯎꯕꯗ ꯕꯤꯅꯣꯏ ꯑꯗꯨ ꯈꯪꯄ꯭ꯔꯦꯛ ꯈꯪꯗꯨꯅ ꯃꯄꯥꯟꯗ ꯆꯦꯟꯊꯣꯛꯈꯤꯔꯝꯃꯤ꯫ ꯀꯔꯤꯅꯣ ꯑꯩꯅ ꯍꯧꯖꯤꯛ ꯎꯔꯤꯕ ꯐꯤꯕꯝꯗꯨꯕꯣ? ꯑꯩꯒꯤ ꯅꯨꯄꯤꯅ ꯅꯨꯄꯤ ꯑꯃ ꯊꯧꯔꯤ ꯌꯥꯟꯗꯨꯅ ꯂꯩꯌꯦꯅ ꯀꯣꯏꯔꯥꯎ ꯂꯥꯎꯔꯤꯕꯗꯨꯗꯤ ꯑꯁꯤꯅ ꯑꯣꯏꯔꯝꯃꯅꯤ꯫ ꯑꯩ ꯏꯃꯥꯒ ꯅꯨꯄꯤꯒꯗꯤ ꯑꯩ ꯍꯧꯗꯣꯛꯑꯔꯣꯏꯒꯦ꯫ ꯃꯣꯏ ꯑꯅꯤ ꯁꯣꯏꯗꯅ ꯄꯥꯈꯠꯂꯅꯤ꯫ ꯑꯩꯒꯤ ꯅꯨꯄꯤꯗꯤ ꯅꯥꯔꯒꯁꯨ ꯂꯩꯔꯤꯕꯅꯤ꯫ ꯑꯩ ꯑꯃꯨꯛꯇꯒ ꯏꯃꯨꯡꯗ ꯆꯪꯁꯤꯜꯂꯒ ꯑꯃꯨꯛꯇꯪꯒ ꯌꯦꯡꯉꯨꯈꯤꯒꯦ, ꯂꯩꯕ꯭ꯔꯥ ꯅꯠꯇ꯭ꯔꯒꯅ ꯂꯩꯇꯕ꯭ꯔꯥ ꯍꯥꯏꯕꯗꯣ꯫ ꯑꯦ, ꯂꯩꯔꯝꯗ꯭ꯔꯦꯅꯦ꯫ ꯃꯁꯤꯒꯤ ꯅꯨꯄꯤꯒꯤ ꯊꯋꯥꯏꯁꯦ ꯈꯨꯔꯥ ꯆꯥꯎꯕꯒꯤ ꯃꯃꯧ ꯑꯇꯣꯝꯕꯤꯒꯤ ꯊꯋꯥꯏ ꯁꯣꯏꯗꯅ ꯑꯣꯏꯔꯝꯂꯅꯤ꯫ ꯑꯩ ꯉꯁꯤ ꯑꯍꯤꯡꯁꯤꯃꯗꯤ ꯋꯥꯔꯁꯨ ꯋꯥꯅ ꯈꯔ ꯈꯥꯡꯂꯒꯦ꯫ ꯍꯌꯦꯡ ꯅꯣꯡ ꯍꯦꯛ ꯉꯥꯟꯕꯒ ꯃꯥꯏꯕꯒꯤ ꯃꯅꯥꯛꯇ ꯑꯣꯏꯅ ꯆꯠꯂꯒꯦ꯫ ꯑꯁꯨꯝꯅ ꯕꯤꯅꯣꯏꯅ ꯅꯣꯡ ꯍꯦꯛ ꯉꯥꯟꯕꯒ ꯃꯥꯏꯕ ꯎꯅꯔꯨꯔꯒ ꯃꯌꯨꯝꯗ ꯍꯜꯂꯛꯑꯝꯃꯤ꯫ ꯀꯔꯤꯅꯣꯅꯦ? ꯌꯨꯝꯁꯦ ꯏꯆꯤꯛ ꯆꯤꯛꯄꯗꯧꯅ ꯇꯧꯏꯗ꯫ ꯀꯔꯤ ꯀꯔꯤ ꯇꯧꯔꯕꯖꯥꯠꯅꯣ? ꯀꯅꯥꯝꯇꯁꯨ ꯂꯩꯕ ꯎꯗꯦ꯫ ꯀꯅꯥ ꯀꯅꯥ ꯂꯩꯒꯦꯅꯦꯍꯦ? ꯃꯍꯥꯛꯅ ꯀꯟꯅ ꯀꯟꯅ ꯀꯧꯔꯕꯁꯨ ꯀꯅꯥ ꯑꯃꯠꯇꯅ ꯈꯨꯝꯂꯛꯇꯕꯗꯒꯤ ꯃꯍꯥꯛꯅ ꯀꯥ ꯀꯥꯗ ꯆꯪꯗꯨꯅ ꯃꯍꯥꯛꯀꯤ ꯅꯨꯄꯤ ꯑꯃꯗꯤ ꯀꯗꯥꯏ ꯀꯗꯥꯏ ꯆꯠꯈ꯭ꯔꯕꯖꯥꯠꯅꯣꯅꯦ? ꯀꯧꯕꯁꯨ ꯑꯃꯠꯇ ꯈꯨꯝꯃꯛꯇꯦ꯫ ꯑꯦ, ꯀꯔꯤꯅꯣ ꯀꯥꯁꯤꯡꯁꯤꯁꯨ ꯃꯩꯒ ꯑꯝꯇ ꯊꯥꯟꯗ꯭ꯔꯤꯁꯤꯅ? ꯏꯃꯝ ꯃꯝꯃꯒ ꯂꯩꯔꯤꯁꯤꯅ? ꯑꯦ, ꯀꯗꯣꯝꯗꯒꯤ ꯈꯣꯟꯖꯦꯜꯅꯣ ꯇꯥꯔꯤꯕꯁꯤꯗꯤ? ꯑꯦ, ꯑꯁꯤꯒꯤ ꯀꯥꯁꯤꯗꯒꯤ ꯁꯣꯏꯗꯅ ꯑꯣꯏꯒꯅꯤ꯫ ꯑꯩ ꯑꯃꯨꯛꯇ ꯌꯦꯡꯉꯨꯈꯤꯒꯦ꯫ ꯑꯗꯨꯕꯨ ꯃꯍꯥꯛꯅ ꯀꯥꯗ ꯆꯪꯁꯤꯜꯂꯒ ꯌꯦꯡꯕꯗ ꯃꯥꯒꯤ ꯅꯨꯄꯤꯅ ꯃꯁꯝ ꯃꯅꯥ ꯂꯣꯏꯅ ꯊꯥꯗꯣꯛꯂꯒ ꯃꯃꯤꯠ ꯉꯥꯡꯁꯪ ꯉꯥꯡꯈꯩ ꯂꯩꯔꯝꯃꯤ꯫ ꯑꯗꯨꯒ ꯃꯍꯥꯛꯅ ꯃꯊꯛꯇ ꯌꯦꯡꯈꯠꯂꯨꯕ ꯃꯇꯝꯗ ꯃꯍꯥꯛꯀꯤ ꯃꯃꯥ ꯑꯗꯨꯗꯤ ꯊꯧꯔꯤ ꯌꯥꯟꯗꯨꯅ ꯃꯐꯝ ꯑꯗꯨꯗ ꯁꯤꯗꯨꯅ ꯂꯩꯔꯝꯕ ꯊꯦꯡꯅꯔꯝꯃꯤ꯫ ꯏꯃꯥ, ꯀꯔꯤꯅꯣ ꯅꯪꯅ ꯑꯣꯏꯔꯝꯂꯤꯕ ꯐꯤꯕꯝꯁꯤꯕꯣ? ꯑꯩꯅ ꯌꯨꯝ ꯊꯥꯗꯣꯛꯇꯨꯅ ꯉꯥꯏꯍꯥꯛ ꯆꯠꯂꯤꯉꯩꯗ ꯏꯃꯥ ꯅꯪꯒꯤ ꯊꯋꯥꯏ ꯃꯥꯡꯂꯕ ꯑꯣꯏꯔꯦ꯫ ꯅꯪꯅ ꯑꯩꯕꯨ ꯇꯥꯟꯊꯣꯛꯅꯕ ꯍꯣꯠꯅꯕꯒꯤꯅꯤ ꯅꯪꯅ ꯐꯪꯖꯔꯤꯕ ꯀꯥꯏꯅꯕꯒꯤ ꯑꯋꯥꯕꯗꯣ꯫ ꯅꯪꯅ ꯑꯩꯕꯨ ꯇꯥꯟꯊꯣꯛꯄ ꯁꯨꯡꯉꯝꯁꯨ ꯉꯝꯂꯣꯏ꯫ ꯊꯧꯗꯣꯛꯁꯤꯡ ꯑꯁꯤ ꯊꯣꯛꯈ꯭ꯔꯕ ꯃꯇꯨꯡꯗ ꯕꯤꯅꯣꯏ ꯃꯊꯥ ꯌꯥꯝꯅ ꯁꯥꯔꯝꯃꯤ, ꯋꯥꯈꯜ ꯌꯥꯝꯅ ꯅꯨꯡꯉꯥꯏꯔꯝꯗꯦ꯫ ꯑꯗꯨꯕꯨ ꯃꯍꯥꯛ ꯂꯥꯏꯔꯕꯅ ꯍꯦꯟꯃꯟꯈꯤꯕꯅ ꯃꯍꯥꯛ ꯁꯦꯜ ꯇꯥꯟꯅꯕ ꯊꯕꯛ ꯁꯨꯕ ꯆꯠꯅꯕ ꯇꯧꯔꯝꯃꯤ꯫ ꯑꯩꯅ ꯊꯕꯛ ꯆꯠꯀꯅꯤꯅ ꯇꯧꯔꯤꯕꯁꯦ ꯇꯟꯕꯨ ꯇꯜꯂꯕꯅꯤ ꯇꯧꯔꯤꯁꯦ꯫ ꯑꯗꯨꯕꯨ ꯑꯩꯅ ꯊꯕꯛ ꯆꯠꯇ꯭ꯔꯕꯗꯤ ꯑꯩꯈꯣꯏ ꯀꯔꯤ ꯆꯥꯒꯅꯤ? ꯑꯩ ꯄꯩꯁꯥ ꯇꯥꯟꯗꯕ ꯌꯥꯗ꯭ꯔꯕꯅꯤ꯫ ꯉꯁꯤ ꯅꯣꯡ ꯅꯤꯅꯤꯁꯤꯒꯤ ꯃꯅꯨꯡꯗ ꯑꯩꯒꯤ ꯍꯥꯟꯅꯒꯤ ꯌꯨꯝꯗ ꯍꯣꯡꯖꯤꯟꯗꯕ ꯌꯥꯗꯕꯅꯤ꯫ ꯏꯃꯥꯒꯤ ꯃꯊ꯭ꯋꯥꯏꯁꯨ ꯌꯨꯝ ꯑꯁꯤꯗ ꯍꯣꯡꯖꯤꯜꯂꯨꯕꯗꯒꯤ ꯃꯥꯡꯈ꯭ꯔꯦ꯫ ꯑꯗꯨꯒ ꯑꯩꯒꯤ ꯅꯨꯄꯤꯁꯨ ꯋꯥ ꯂꯥꯡ ꯑꯃꯠꯇ ꯉꯥꯡꯗꯅ ꯑꯉꯥꯎꯕꯤꯒꯨꯝ ꯂꯩꯈ꯭ꯔꯦ꯫ ꯃꯥꯕꯨꯁꯨ ꯂꯥꯌꯦꯡꯗꯨꯅ ꯍꯥꯟꯅꯒꯤ ꯐꯤꯕꯝꯗ ꯍꯟꯖꯤꯟꯍꯟꯗꯕ ꯌꯥꯗꯕꯅꯤ꯫ ꯑꯗꯨꯅ ꯑꯩ ꯋꯥꯁꯨ ꯋꯥꯅ ꯄꯩꯁꯥ ꯇꯥꯟꯗꯕꯗꯤ ꯌꯥꯗꯦ꯫ ꯑꯁꯨꯝꯅ ꯕꯤꯅꯣꯏꯅ ꯃꯍꯥꯛꯀꯤ ꯅꯨꯄꯤꯕꯨ ꯌꯨꯝꯗ ꯊꯝꯃꯝꯃꯒ ꯃꯍꯥꯛ ꯊꯕꯛ ꯁꯨꯕ ꯆꯠꯈꯤꯔꯝꯃꯤ꯫ ꯅꯨꯃꯤꯗꯥꯡꯒꯤ ꯃꯇꯝ ꯑꯣꯏꯔꯛꯂꯕ ꯃꯇꯝꯗ ꯃꯍꯥꯛ ꯃꯌꯨꯝꯗ ꯑꯃꯨꯛ ꯊꯕꯛ ꯁꯨꯕ ꯂꯣꯏꯔꯗꯨꯅ ꯍꯜꯂꯛꯑꯝꯃꯤ꯫ ꯑꯩꯒꯤ ꯅꯨꯄꯤꯗꯨꯅ ꯀꯔꯝꯕ ꯐꯤꯕꯝꯗ ꯑꯃꯨꯛ ꯂꯩꯔꯝꯗꯣꯏꯅꯣ ꯈꯪꯗꯦ ꯇꯧꯔꯤꯁꯦ꯫ ꯀꯗꯥꯏꯗ ꯂꯩꯈ꯭ꯔꯕꯖꯥꯠꯅꯣ ꯃꯗꯨꯒꯤ ꯅꯨꯄꯤꯗꯨꯅ? ꯅꯪꯕꯨ ꯇꯥꯕ꯭ꯔꯅꯦꯍꯦ? ꯀꯗꯥꯏꯗ ꯂꯩꯒꯦ? ꯑꯩ ꯍꯜꯂꯛꯑꯦ꯫ ꯑꯁꯨꯝꯅ ꯕꯤꯅꯣꯏꯅ ꯃꯥꯒꯤ ꯅꯨꯄꯤꯕꯨ ꯀꯧ ꯀꯧꯗꯨꯅ ꯆꯪꯉꯛꯑꯝꯃꯤ꯫ ꯑꯗꯨꯕꯨ ꯃꯥꯒꯤ ꯅꯨꯄꯤꯁꯨ ꯃꯍꯥꯛꯀꯤ ꯃꯃꯥꯅ ꯃꯃꯥꯡꯗ ꯁꯤꯈꯤꯕ ꯑꯗꯨꯒꯨꯝꯅ ꯃꯍꯥꯛꯁꯨ ꯊꯧꯔꯤ ꯌꯥꯟꯗꯨꯅ ꯁꯤꯔꯒ ꯂꯩꯔꯝꯕ ꯊꯦꯡꯅꯔꯝꯃꯤ꯫ ꯀꯔꯤꯅꯣ ꯑꯣꯏꯔꯝꯃꯤꯕ ꯃꯇꯧꯁꯤꯕꯣ? ꯏꯃꯥꯒ ꯅꯣꯏ ꯑꯅꯤꯅ ꯑꯩ ꯏꯇꯣꯝꯗ ꯀꯔꯤꯒꯤꯅꯣ ꯑꯁꯨꯝꯅ ꯊꯝꯃꯝꯃꯤꯁꯤꯕꯣ? ꯑꯩꯁꯨ ꯅꯣꯏꯒꯤ ꯃꯇꯨꯡ ꯏꯟꯗꯨꯅ ꯂꯥꯛꯑꯒꯦ꯫ ꯑꯩ ꯁꯤꯅꯤꯡꯗꯅ ꯌꯥꯝꯅ ꯋꯥꯅ ꯁꯤꯈꯤꯕꯅꯤ꯫ ꯃꯣꯏꯅ ꯑꯩꯕꯨ ꯀꯥꯁꯤꯃꯛꯇꯗ ꯊꯧꯔꯤ ꯌꯥꯟꯈꯠꯇꯨꯅ ꯍꯥꯠꯈꯤꯕꯅꯤ꯫ ꯑꯗꯨꯅ ꯍꯧꯖꯤꯛꯇꯤ ꯌꯨꯝꯁꯤꯗ ꯍꯦꯛ ꯆꯪꯂꯛꯄ ꯈꯨꯗꯤꯡꯃꯛ ꯑꯩꯅ ꯂꯣꯏꯅ ꯍꯥꯠꯀꯅꯤ꯫ ꯅꯪꯕꯨꯁꯨ ꯁꯣꯏꯗꯅ ꯑꯩꯅ ꯍꯥꯠꯀꯅꯤ꯫ ꯅꯪꯕꯨ ꯍꯥꯠꯂꯤꯕ ꯃꯈꯣꯏꯗ ꯑꯣꯏꯅ ꯂꯃꯟ ꯁꯤꯡꯗ꯭ꯔꯒ, ꯀꯅꯥꯁꯨ ꯂꯩꯖꯗ꯭ꯔꯕ, ꯎꯄꯥꯏ ꯂꯩꯇ꯭ꯔꯕ ꯑꯩꯈꯣꯏꯗ ꯑꯣꯏꯅ ꯅꯪꯒꯤ ꯑꯁꯥꯎꯕ ꯎꯠꯄ, ꯂꯃꯟ ꯁꯤꯡꯕ ꯑꯐꯕ ꯅꯠꯇꯦ꯫ ꯅꯪꯕꯨꯗꯤ ꯑꯩꯅ ꯀꯔꯤꯁꯨ ꯀꯤꯗꯦ꯫ ꯅꯪ ꯌꯥꯝ ꯐꯠꯇꯕ ꯊꯋꯥꯏꯅꯤ꯫ ꯍꯥꯏꯅꯤꯡꯕ ꯍꯥꯏꯌꯨ, ꯑꯩ ꯀꯔꯤꯁꯨ ꯈꯪꯗꯦ꯫ ꯑꯩꯒꯤ ꯍꯥꯏꯕꯕꯨ ꯌꯨꯝꯁꯤꯗ ꯆꯪꯉꯛꯄ ꯈꯨꯗꯤꯡꯃꯛ ꯍꯥꯠꯄ ꯑꯗꯨꯅꯤ꯫ ꯅꯪꯁꯨ ꯅꯊ꯭ꯋꯥꯏ ꯍꯤꯡꯅꯤꯡꯂꯕꯗꯤ ꯃꯐꯝꯁꯤꯗꯒꯤ ꯆꯠꯈꯣ꯫ ꯅꯪꯅ ꯉꯝꯂꯒꯅ ꯑꯩꯕꯨ ꯍꯥꯠꯂꯨ꯫ ꯑꯩ ꯃꯐꯝ ꯑꯁꯦ ꯊꯥꯗꯣꯛꯇꯨꯅ ꯆꯠꯄ ꯁꯨꯡꯉꯝ ꯉꯝꯃꯣꯏ꯫ ꯑꯁꯨꯝꯅ ꯅꯨꯄꯤ ꯑꯗꯨꯗ ꯕꯤꯅꯣꯏꯅ ꯍꯥꯏꯔꯝꯃꯤ꯫ ꯑꯗꯨꯕꯨ ꯅꯨꯄꯤ ꯑꯗꯨꯅ ꯀꯔꯤꯁꯨ ꯍꯥꯏꯔꯝꯗꯅ ꯃꯐꯝ ꯑꯗꯨꯗꯒꯤ ꯃꯥꯡꯈꯤꯔꯝꯃꯤ꯫ ꯅꯨꯃꯤꯠ ꯑꯗꯨꯒꯤ ꯅꯣꯡꯉꯥꯟꯕꯗ ꯕꯤꯅꯣꯏꯒꯤ ꯃꯔꯨꯞ ꯃꯅꯤ ꯃꯐꯝ ꯑꯗꯨꯗ ꯂꯥꯛꯇꯨꯅ ꯃꯈꯣꯏ ꯑꯅꯤ ꯑꯋꯥ ꯅꯨꯡꯉꯥꯏ ꯋꯥꯔꯤꯁꯨ ꯁꯥꯟꯅꯔꯝꯃꯤ꯫ ꯃꯔꯨꯞ ꯕꯤꯅꯣꯏ, ꯊꯧꯗꯣꯛꯁꯤꯡ ꯑꯁꯤꯕꯨ ꯀꯔꯝꯅ ꯊꯣꯛꯈꯤꯕꯅꯣ? ꯀꯔꯤ ꯅꯨꯡꯉꯥꯏꯇꯕꯒ ꯂꯩꯅꯈꯤꯒꯦ ꯅꯣꯏꯕꯨ? ꯏꯃꯥꯁꯨ ꯂꯩꯈꯤꯗꯕ ꯀꯨꯏꯗ꯭ꯔꯤ, ꯑꯗꯨꯒ ꯏꯆꯟꯅꯨꯄꯤꯁꯨ ꯑꯃꯨꯛ ꯊꯧꯔꯤ ꯌꯥꯜꯂꯒ ꯁꯤꯔꯝꯃꯦ꯫ ꯅꯪꯒ ꯁꯥꯎꯅꯈꯤꯕꯒ ꯂꯩꯕ꯭ꯔꯥꯅꯦ ꯃꯣꯏꯒ? ꯏꯇꯥꯎ, ꯑꯩꯅ ꯍꯥꯏꯒꯗꯧꯔꯤꯕ ꯋꯥꯁꯦ ꯑꯩ ꯀꯅꯥꯝꯇꯒꯤ ꯃꯐꯝꯗ ꯉꯁꯤ ꯐꯥꯎꯕ ꯍꯥꯏꯗꯣꯛꯇ꯭ꯔꯤ꯫ ꯑꯗꯨꯕꯨ ꯅꯪꯗꯤ ꯑꯩꯒꯤ ꯃꯔꯨꯞꯅꯤ꯫ ꯑꯩꯅ ꯍꯥꯏꯒꯗꯧꯔꯤꯕ ꯋꯥꯁꯦ ꯅꯪꯅ ꯑꯩꯕꯨ ꯊꯥꯖꯕꯤꯌꯨꯀꯣ꯫ ꯌꯨꯝ ꯑꯁꯤꯒꯤ ꯑꯁꯦꯡꯕ ꯃꯄꯨ ꯈꯨꯔꯥ ꯆꯥꯎꯕꯗꯣ, ꯃꯍꯥꯛꯀꯤ ꯃꯃꯧ ꯅꯨꯄꯤ ꯑꯃ ꯅꯍꯥꯟꯋꯥꯏ ꯊꯧꯔꯤ ꯌꯥꯜꯂꯒ ꯂꯩꯈꯤꯗꯕꯗꯣ ꯅꯪ ꯅꯤꯡꯁꯤꯡꯂꯤꯕ꯭ꯔꯥ? ꯃꯥꯗꯤ ꯃꯇꯣꯝꯇ ꯁꯤꯖꯕ ꯅꯠꯇꯦ꯫ ꯈꯨꯔꯥ ꯆꯥꯎꯕ ꯍꯣꯏꯒꯤ ꯏꯃꯨꯡ ꯃꯅꯨꯡꯒꯤ ꯃꯤꯑꯣꯏꯁꯤꯡ ꯃꯌꯥꯝ ꯃꯥꯟꯅꯔꯒ ꯍꯥꯠꯈꯤꯕ ꯑꯣꯏꯔ ꯃꯥꯜꯂꯦ꯫ ꯃꯥꯒꯤ ꯊꯋꯥꯏ ꯑꯗꯨꯅ ꯂꯃꯟ ꯁꯤꯡꯅꯤꯡꯕꯒꯤ ꯃꯌꯥꯏꯅ ꯏꯃꯥꯒ ꯑꯩꯒ ꯅꯨꯄꯤꯒꯗꯣ ꯍꯥꯠꯈꯤꯕꯅꯤ꯫ ꯃꯥꯅ ꯑꯩꯕꯨꯁꯨ ꯍꯥꯠꯀꯅꯤ ꯍꯥꯏꯅ ꯍꯥꯏꯔꯝꯃꯤ꯫ ꯑꯩꯕꯨ ꯍꯤꯡꯅꯤꯡꯂꯕꯗꯤ ꯃꯐꯝ ꯑꯁꯤ ꯊꯥꯗꯣꯛꯇꯨꯅ ꯈ꯭ꯔꯣꯁꯨ ꯍꯥꯏꯔꯝꯃꯤ꯫ ꯑꯗꯨꯕꯨ ꯑꯩ ꯍꯤꯡꯅꯤꯡꯗ꯭ꯔꯦ꯫ ꯑꯩ ꯃꯐꯝ ꯑꯁꯤ ꯊꯥꯗꯣꯛꯇꯨꯅ ꯃꯐꯝ ꯀꯩꯗꯁꯨ ꯁꯨꯡꯆꯠ ꯆꯠꯂꯣꯏ꯫ ꯏꯇꯥꯎ, ꯅꯪꯅ ꯍꯥꯏꯔꯤꯕ ꯋꯥꯗꯨꯅ ꯑꯁꯦꯡꯕ ꯑꯣꯏꯔꯕꯗꯤ ꯅꯪ ꯃꯐꯝ ꯑꯁꯤꯗ ꯂꯩꯕꯗ ꯑꯐꯕ ꯈꯛ ꯑꯣꯏꯔꯔꯣꯏ꯫ ꯑꯗꯨꯅꯅꯦ, ꯑꯩꯒꯤ ꯌꯨꯝꯗ ꯑꯣꯏꯅ ꯂꯩꯔꯨꯁꯤ, ꯅꯪꯒꯤ ꯌꯨꯝꯁꯦ ꯁꯦꯝꯖꯤꯟꯕ ꯂꯣꯏꯗ꯭ꯔꯤ ꯐꯥꯎꯗꯤ꯫" ꯑꯁꯨꯝꯅ ꯃꯅꯤꯅ ꯃꯥꯒꯤ ꯃꯌꯨꯝꯗ ꯂꯩꯔꯨꯁꯤ ꯍꯥꯏꯕ ꯑꯗꯨ ꯕꯤꯅꯣꯏꯅ ꯌꯥꯗꯕꯗꯒꯤ ꯆꯥꯎꯕꯒꯤ ꯌꯨꯝ ꯑꯗꯨꯗ ꯕꯤꯅꯣꯏ ꯑꯗꯨ ꯑꯗꯨꯝ ꯂꯩꯍꯧꯔꯝꯃꯤ꯫ ꯑꯗꯨꯕꯨ ꯕꯤꯅꯣꯏ ꯑꯗꯨ ꯅꯨꯃꯤꯠ ꯅꯤꯅꯤ ꯍꯨꯝꯅꯤ ꯂꯩꯔꯕ ꯃꯇꯨꯡꯗ ꯁꯤꯗꯨꯅ ꯂꯩꯔꯝꯈꯤ꯫ ꯃꯤꯌꯥꯝꯅꯗꯤ ꯕꯤꯅꯣꯏ ꯑꯗꯨ ꯃꯍꯥꯛꯀꯤ ꯅꯨꯄꯤ ꯑꯃꯗꯤ ꯃꯍꯥꯛꯀꯤ ꯃꯃꯥ ꯂꯩꯈꯤꯗꯕꯒꯤ ꯋꯥꯈꯜ ꯂꯩꯅꯥꯅ ꯃꯇꯣꯝꯇ ꯁꯤꯖꯕ ꯑꯣꯏꯔꯝꯅꯤ ꯍꯥꯏꯅ ꯈꯜꯂꯝꯃꯤ꯫ ꯊꯣꯛꯈ꯭ꯔꯤꯕ ꯊꯧꯗꯣꯛ ꯄꯨꯝꯅꯃꯛ ꯑꯍꯜ ꯑꯣꯏꯔꯕ ꯃꯅꯤꯅ ꯁ꯭ꯌꯥꯝꯗ ꯂꯣꯏꯅ ꯂꯤꯗꯨꯅ ꯈꯪꯍꯜꯂꯝꯃꯤ꯫ "ꯏꯕꯨꯡꯉꯣ, ꯌꯨꯝ ꯑꯗꯣ ꯉꯁꯤ ꯐꯥꯎꯕ ꯃꯤ ꯑꯃꯠꯇ ꯆꯪꯗꯅ ꯑꯗꯨꯝ ꯂꯩꯔꯕꯅꯤ꯫ ꯃꯔꯛ ꯃꯔꯛꯇꯁꯨ ꯃꯤꯅ ꯀꯞꯄ ꯂꯥꯎꯕꯒꯤ ꯈꯣꯟꯖꯦꯜꯁꯨ ꯇꯥꯏꯌꯦꯅ ꯍꯦꯛ ꯍꯥꯏꯅꯩ꯫" ꯃꯈꯣꯏ ꯑꯅꯤꯅ ꯑꯁꯨꯝꯅ ꯋꯥꯔꯤ ꯁꯥꯟꯅꯔꯤꯉꯩ, ꯅꯤꯃꯥꯏ ꯀꯧꯕ ꯅꯨꯄꯥ ꯑꯃꯁꯨ ꯃꯐꯝ ꯑꯗꯨꯗ ꯂꯥꯛꯑꯝꯃꯤ꯫ ꯑꯗꯨꯒ ꯃꯍꯥꯛꯅ ꯍꯥꯏꯔꯛꯑꯝꯃꯤ, "ꯀꯔꯤ ꯋꯥꯔꯤꯅꯣꯅꯦ ꯅꯈꯣꯏ ꯑꯅꯤꯅ ꯃꯐꯝ ꯑꯁꯤꯗ ꯁꯥꯟꯅꯔꯝꯂꯤꯕ ꯋꯥꯔꯤꯁꯤꯕꯣ?" "ꯑꯗꯨꯕꯨꯔꯣ, ꯈꯨꯜ ꯑꯁꯤꯗꯒꯤ ꯈꯥꯔꯣꯝꯗ ꯈꯔ ꯆꯠꯂꯒ ꯂꯩꯕ ꯌꯨꯝ ꯑꯆꯧꯕ ꯑꯃ ꯂꯩꯕꯗꯣ, ꯑꯗꯨꯗꯣ ꯌꯥꯝ ꯇꯝꯅꯩ ꯍꯥꯏꯅꯦ, ꯀꯀꯥ ꯃꯅꯤꯅ ꯍꯥꯏ꯫" "ꯀꯀꯥ ꯃꯅꯤꯅ ꯇꯝꯅꯩ ꯍꯥꯏꯔꯤꯗꯣ ꯊꯥꯖꯔꯨꯅꯨ ꯁ꯭ꯌꯥꯝ꯫ ꯍꯧꯖꯤꯛ ꯍꯧꯖꯤꯛ ꯌꯨꯝꯗꯣ ꯌꯣꯜꯂꯤꯕꯅꯤ, ꯃꯤꯅꯕꯨꯗꯤ ꯌꯨꯝꯗꯣ ꯂꯩꯗ꯭ꯔꯤꯕꯅꯤ꯫ ꯀꯀꯥ ꯃꯅꯤꯅ ꯁꯤꯈ꯭ꯔꯦ ꯍꯥꯏꯔꯤꯕ ꯕꯤꯅꯣꯏꯒꯤ ꯏꯃꯨꯡꯗꯣ, ꯃꯈꯣꯏꯒꯤ ꯃꯤꯁꯤꯡꯗꯣ ꯃꯤꯌꯥꯝꯅꯗꯤ ꯂꯥꯏꯔꯃꯟꯕꯗꯒꯤ ꯂꯩꯇꯕꯅꯤ ꯍꯥꯏ꯫ ꯕꯤꯅꯣꯏ ꯍꯥꯏꯔꯤꯗꯨꯅ ꯃꯥꯒꯤ ꯅꯨꯄꯤꯒ ꯃꯃꯥꯒꯕꯨ ꯍꯥꯠꯂꯒ ꯃꯇꯣꯝꯇ ꯁꯤꯖꯈꯤ ꯍꯥꯏꯅꯦ꯫ ꯃꯤꯌꯥꯝꯅ ꯑꯗꯨꯃꯥꯏꯅ ꯍꯥꯏꯅꯩꯅꯦ꯫" "ꯑꯩꯅ ꯍꯥꯏꯔꯤꯕ ꯋꯥꯔꯤꯁꯤꯡꯗꯣ ꯑꯆꯨꯝꯕ ꯉꯥꯛꯇꯅꯤ꯫ ꯑꯩꯅ ꯁꯦꯝꯖꯤꯟ ꯁꯥꯖꯤꯜꯂꯒ ꯂꯤꯕ ꯋꯥꯔꯤ ꯅꯠꯇꯦꯀꯣ, ꯏꯕꯨꯡꯉꯣ ꯁ꯭ꯌꯥꯝ꯫" "ꯀꯔꯝꯕꯅ ꯑꯆꯨꯝꯕ ꯋꯥꯔꯤꯅꯣ? ꯒ꯭ꯌꯥꯟꯒ ꯇꯥꯗꯦꯗ꯫ ꯐꯔꯦꯁꯦ ꯈꯨꯔꯥ, ꯈꯨꯔꯥꯁꯨ ꯍꯟꯕꯤꯔꯣ, ꯑꯩꯁꯨ ꯍꯟꯖꯈ꯭ꯔꯒꯦ꯫" ꯑꯁꯨꯝꯅ ꯁ꯭ꯌꯥꯝ ꯑꯗꯨ ꯃꯌꯨꯝꯗ ꯍꯜꯂꯛꯂꯒ ꯄꯣꯊꯥꯔꯝꯃꯤ꯫ ꯑꯗꯨꯕꯨ ꯃꯅꯤ ꯑꯃꯗꯤ ꯅꯤꯃꯥꯏꯅ ꯍꯥꯏꯔꯤꯕ ꯋꯥꯔꯤ ꯑꯅꯤ ꯑꯗꯨꯗ ꯃꯍꯥꯛ ꯑꯆꯨꯝꯕꯅ ꯀꯔꯝꯕꯅꯣ, ꯑꯔꯥꯟꯕꯅ ꯀꯔꯝꯕꯅꯣ ꯍꯥꯏꯕ ꯃꯍꯥꯛ ꯌꯥꯝꯅ ꯈꯪꯅꯤꯡꯉꯝꯃꯤ꯫ ꯑꯩꯕꯨ ꯈꯨꯔꯥꯃꯅꯤꯅ ꯍꯥꯏꯔꯤꯕ ꯋꯥꯔꯤꯗꯣ ꯑꯆꯨꯝꯕꯔꯥ ꯆꯨꯝꯗꯕꯔꯥ ꯌꯥꯝꯅ ꯈꯪꯅꯤꯡꯈ꯭ꯔꯦꯗ꯫ ꯑꯍꯤꯡꯁꯨ ꯌꯥꯝꯅ ꯊꯦꯡꯕ ꯑꯣꯏꯗ꯭ꯔꯤ꯫ ꯑꯩ ꯍꯦꯛꯇ ꯆꯠꯂꯒ ꯌꯨꯝꯗꯣ ꯇꯝꯅꯕ꯭ꯔꯥ ꯇꯝꯅꯗꯕ꯭ꯔꯥ ꯍꯥꯏꯕꯗꯣ ꯑꯃꯨꯛꯇ ꯌꯦꯡꯉꯨꯈꯤꯒꯦ꯫ ꯑꯁꯨꯝꯅ ꯁ꯭ꯌꯥꯝꯅ ꯃꯤ ꯂꯩꯇꯕ, ꯃꯌꯥꯝꯅ ꯀꯤꯅꯔꯤꯕ ꯃꯣꯠꯁꯤꯜꯂꯕ ꯌꯨꯝ ꯑꯗꯨꯗ ꯃꯍꯥꯛ ꯃꯊꯟꯇ ꯂꯥꯛꯑꯝꯃꯤ꯫ ꯃꯁꯤꯒꯤ ꯌꯨꯝꯁꯤꯗꯤ ꯃꯤ ꯂꯩꯅꯗꯕ ꯀꯨꯏꯕꯩꯔ ꯀꯩꯅꯣ, ꯈꯨꯃꯣꯠꯁꯤꯗꯤ꯫ ꯃꯤꯔꯥꯡ ꯃꯌꯥꯝꯁꯤꯒ ꯀꯤꯗꯤ ꯀꯤꯍꯦ꯫ ꯑꯩꯅ ꯇꯧꯔꯤꯕ ꯊꯕꯛꯁꯦ꯫ ꯀꯗꯥꯏꯗꯒꯤꯅꯣ ꯇꯥꯔꯤꯕ ꯈꯨꯖꯤꯒꯤ ꯃꯈꯣꯟꯁꯤꯅ? ꯀꯅꯥꯝꯇ ꯂꯩꯕꯁꯨ ꯅꯠꯇꯦ꯫ ꯑꯩꯁꯨ ꯑꯩ ꯏꯇꯣꯝꯇ ꯂꯥꯛꯂꯒ꯫ ꯑꯣ ꯏꯃꯥ, ꯀꯗꯥꯏꯗꯒꯤ ꯅꯨꯄꯤꯅꯣ ꯑꯍꯤꯡꯁꯤꯗ ꯂꯥꯛꯂꯤꯁꯤꯅ? ꯑꯩꯒꯤ ꯏꯅꯥꯛ ꯇꯝꯅ ꯆꯪꯁꯤꯜꯂꯛꯑꯦꯅꯦ꯫ ꯃꯃꯤꯠꯀꯥꯁꯦ ꯉꯥꯛꯁꯪ ꯉꯥꯡꯉꯤꯅꯦ꯫ ꯑꯩ ꯊꯋꯥꯏ ꯍꯤꯡꯅꯕ ꯆꯦꯜꯍꯧꯔꯒꯦ꯫ ꯀꯀꯥ ꯃꯅꯤꯅ ꯍꯥꯏꯕ ꯋꯥꯔꯤꯗꯣ ꯑꯆꯨꯝꯕ ꯑꯣꯏꯔ ꯃꯥꯜꯂꯦ꯫ ꯑꯁꯨꯝꯅ ꯁ꯭ꯌꯥꯝ ꯑꯗꯨ ꯃꯐꯝ ꯑꯗꯨ ꯊꯥꯗꯣꯛꯇꯨꯅ ꯃꯌꯨꯝ ꯌꯧꯅꯕ ꯃꯍꯥꯛ ꯆꯦꯜꯂꯛꯑꯝꯃꯤ꯫ ꯃꯅꯤꯅ ꯂꯤꯈꯤꯕ ꯋꯥꯔꯤ ꯄꯨꯝꯅꯃꯛ ꯑꯆꯨꯝꯕꯅꯤ ꯍꯥꯏꯕ ꯃꯍꯥꯛ ꯊꯥꯖꯔꯝꯃꯤ꯫